ꯑꯍꯥꯟꯕꯗ ꯃꯔꯨꯑꯣꯏꯕ ꯄꯥꯎ꯫ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯑꯅꯤꯁꯨꯕ ꯆꯤꯡꯒꯤ ꯗꯤꯁꯇ꯭ꯔꯤꯛꯀꯤ ꯈꯣꯡꯆꯠ ꯑꯣꯏꯅ ꯉꯁꯤ ꯎꯈ꯭ꯔꯨꯜ ꯗꯤꯁꯇ꯭ꯔꯤꯛ ꯍꯦꯗꯀ꯭ꯋꯥꯔꯇꯔꯗ ꯃꯤꯌꯥꯝꯅ ꯇꯔꯥꯝꯅ ꯑꯣꯛꯈ꯭ꯔꯦ꯫ ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯆꯤꯡꯗ ꯆꯠꯂꯨ ꯍꯥꯏꯕ ꯁ꯭ꯂꯣꯒꯥꯟ ꯑꯣꯏꯔꯤꯕ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯍꯥꯛꯅ ꯆꯤꯐ ꯃꯤꯅꯤꯁꯇꯔ ꯍꯦꯛ ꯑꯣꯏꯕꯗꯒꯤ ꯀꯥꯡꯄꯣꯛꯄꯤ ꯗꯤꯁꯇ꯭ꯔꯤꯛ ꯆꯠꯂꯨꯔꯕ ꯃꯇꯨꯡ ꯉꯁꯤ ꯑꯅꯤꯁꯨꯕ ꯆꯤꯡꯒꯤ ꯈꯣꯡꯆꯠ ꯑꯣꯏꯅ ꯎꯈ꯭ꯔꯨꯜ ꯗꯤꯁꯇ꯭ꯔꯤꯛ ꯍꯦꯗꯀ꯭ꯋꯥꯔꯇꯔꯗ ꯃꯤꯌꯥꯝꯅ ꯇꯔꯥꯝꯅ ꯑꯣꯛꯈ꯭ꯔꯦ꯫ ꯆꯤꯐ ꯃꯤꯅꯤꯁꯇꯔꯕꯨ ꯏꯝꯐꯥꯜ ꯎꯈ꯭ꯔꯨꯜ ꯂꯝꯕꯤꯒꯤ ꯇꯣꯉꯥꯟ ꯇꯣꯉꯥꯟꯕ ꯃꯐꯝꯁꯤꯡꯗ ꯒꯦꯠ ꯁꯥꯗꯨꯅ ꯂꯝꯗꯝ ꯑꯗꯨꯒꯤ ꯃꯤꯌꯥꯝ ꯑꯃꯗꯤ ꯃꯍꯩꯔꯣꯏꯁꯤꯡꯅ ꯍꯔꯥꯎ ꯇꯌꯥꯝꯅ ꯑꯣꯛꯈꯤ꯫ ꯌꯥꯏꯉꯪꯄꯣꯛꯄꯤ, ꯂꯤꯇꯥꯟ, ꯂꯝꯕꯨꯏ, ꯅꯨꯡꯁꯪꯈꯣꯡꯗ ꯃꯤꯌꯥꯝꯅ ꯍꯔꯥꯎ ꯇꯌꯥꯝꯅ ꯑꯣꯛꯈꯤ꯫ ꯆꯤꯐ ꯃꯤꯅꯤꯁꯇꯔꯅ ꯅꯨꯡꯁꯪꯈꯣꯡꯗ ꯏꯟꯇꯤꯒ꯭ꯔꯦꯇꯦꯗ ꯇꯨꯔꯤꯁ ꯁꯦꯀ꯭ꯌꯨꯔꯤꯇꯤ ꯁꯔꯀ꯭ꯌꯨꯠꯀꯤ ꯁꯔꯨꯛ ꯑꯃ ꯑꯣꯏꯅ ꯇꯨꯔꯤꯁ ꯔꯤꯖꯣꯔꯠ ꯑꯃ ꯁꯪꯒꯥꯈ꯭ꯔꯦ꯫ ꯎꯈ꯭ꯔꯨꯜ BJP ꯌꯨꯅꯤꯠꯅ ꯊꯥꯃꯩꯈꯣꯡꯗ ꯆꯤꯐ ꯃꯤꯅꯤꯁꯇꯔꯅ ꯂꯨꯆꯤꯡꯕ ꯇꯤꯝ ꯇꯔꯥꯝꯅ ꯑꯣꯛꯈꯤ꯫ ꯇꯨꯡꯗ ꯇꯥꯡꯈꯨꯜ ꯅꯥꯒꯥꯂꯣꯡ ꯒ꯭ꯔꯥꯎꯟꯗ ꯃꯍꯩꯔꯣꯏ ꯌꯥꯎꯅ ꯃꯁꯤꯡ ꯌꯥꯝꯂꯕ ꯃꯤꯌꯥꯝꯅ ꯆꯤꯐ ꯃꯤꯅꯤꯁꯇꯔꯕꯨ ꯇꯔꯥꯝꯅ ꯑꯣꯛꯈꯤ꯫ ꯊꯧꯔꯝ ꯑꯁꯤꯗ ꯃꯤꯅꯤꯁꯇꯔ Th Biswajit, minister Th Radheshyam, Th Shyamkumar, N Lesi Dikho, Karam Shyam, Nemcha Kipgen, parliamentary secretary ꯇꯔꯥꯒꯅꯤꯊꯣꯏ, chief secretary ꯑꯣ ꯅꯕꯀꯤꯁꯣꯔ, DGP LM ꯈꯧꯇꯦ ꯑꯃꯗꯤ ꯒꯚꯔꯟꯃꯦꯟꯠꯀꯤ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤ꯫ ꯇꯥꯡꯈꯨꯜ ꯅꯥꯒꯥꯂꯣꯡ ꯌꯥꯎꯅ ꯇꯥꯡꯈꯨꯜ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯅ ꯆꯤꯐ ꯃꯤꯅꯤꯁꯇꯔꯗ ꯗꯥꯕꯤ ꯀꯌꯥ ꯇꯛꯁꯤꯜꯂꯗꯨꯅ ꯃꯦꯃꯣꯔꯦꯟꯗꯝꯁꯤꯡ ꯄꯤꯁꯤꯟꯈꯤ꯫ ꯑꯅꯧꯕ ꯒꯚꯔꯟꯃꯦꯟꯠ ꯑꯁꯤꯕꯨ ꯂꯨꯆꯤꯡꯂꯤꯕ ꯆꯤꯐ ꯃꯤꯅꯤꯁꯇꯔꯅ ꯃꯤꯅꯤꯁꯇꯔꯁꯤꯡ ꯌꯥꯎꯅ ꯎꯈ꯭ꯔꯨꯜꯗ ꯂꯥꯛꯇꯨꯅ ꯃꯤꯌꯥꯝꯒꯤ ꯑꯋꯥ ꯑꯅꯥꯁꯤꯡ ꯍꯪꯂꯕꯗ ꯑꯄꯦꯟꯕ ꯐꯣꯡꯗꯣꯛꯈꯤ꯫ ꯇꯥꯡꯈꯨꯜ ꯐꯨꯔꯨꯞꯀꯤ ꯅꯥꯠꯀꯤ ꯑꯣꯏꯕ ꯖꯒꯣꯏ ꯏꯁꯩ ꯀꯌꯥꯁꯨ ꯎꯠꯈꯤ꯫ ꯏꯖꯨꯀꯦꯁꯟ ꯃꯤꯅꯤꯁꯇꯔ Th ꯔꯥꯙꯦꯁ꯭ꯌꯥꯝꯅ ꯀꯨꯝꯕꯤ ꯀꯦꯟꯗ꯭ꯔꯒꯤ ꯃꯅꯨꯡꯗ ꯂꯩꯕ ꯀꯣꯂꯦꯖ ꯑꯃꯁꯨꯡ ꯁ꯭ꯀꯨꯜꯒꯤ ꯐꯤꯕꯝ ꯌꯦꯡꯁꯤꯟꯈ꯭ꯔꯦ꯫ ꯈꯣꯡꯆꯠ ꯑꯁꯤꯗ ꯍꯥꯟꯅꯒꯤ ꯃꯤꯅꯤꯁꯇꯔ ꯑꯦꯟ ꯃꯪꯒꯤ, ꯏꯖꯨꯀꯦꯁꯟ ꯗꯤꯄꯥꯔꯠꯃꯦꯟꯠꯀꯤ ꯑꯣꯐꯤꯁꯤꯌꯦꯜꯁꯤꯡꯁꯨ ꯂꯣꯏꯅꯈꯤ꯫ ꯈꯣꯡꯆꯠ ꯑꯁꯤꯅ ꯀꯨꯝꯕꯤ ꯀꯣꯂꯦꯖ, ꯏꯊꯥꯏ ꯈꯨꯅꯧ ꯒꯚꯔꯟꯃꯦꯟꯠ ꯍꯥꯏ ꯁ꯭ꯀꯨꯜ, ꯀꯨꯝꯕꯤ ꯁꯟꯗꯣꯡ ꯄ꯭ꯔꯥꯏꯃꯥꯔꯤ ꯁ꯭ꯀꯨꯜ, ꯁꯥꯏꯇꯣꯟ ꯒꯚꯔꯟꯃꯦꯟꯠ ꯍꯥꯏ ꯁ꯭ꯀꯨꯜ ꯑꯃꯁꯨꯡ ꯋꯥꯉꯨ ꯍꯥꯏ ꯁ꯭ꯀꯨꯜ ꯌꯦꯡꯁꯤꯟꯈꯤ꯫ ꯁ꯭ꯀꯨꯜ ꯀꯣꯂꯦꯖꯁꯤꯡ ꯑꯁꯤꯗ ꯋꯥꯠꯂꯤꯕꯁꯤꯡꯒꯤ ꯃꯇꯥꯡꯗ ꯃꯤꯅꯤꯁꯇꯔꯗ ꯋꯥꯀꯠꯄꯒ ꯂꯣꯏꯅꯅ ꯊꯕꯛꯇ ꯑꯣꯟꯊꯣꯛꯅꯅꯕ ꯃꯤꯅꯤꯁꯇꯔꯒꯤ ꯄꯨꯛꯅꯤꯡ ꯆꯤꯡꯁꯤꯟꯅꯈꯤ꯫ ꯃꯤꯅꯤꯁꯇꯔ ꯔꯥꯙꯦꯁ꯭ꯌꯥꯝꯅ ꯒꯚꯔꯟꯃꯦꯟꯠꯀꯤ ꯂꯩꯔꯤꯕ ꯁ꯭ꯀꯨꯜ ꯀꯣꯂꯦꯖꯁꯤꯡꯒꯤ ꯑꯁꯣꯏꯕ ꯑꯔꯥꯟꯕꯁꯤꯡ ꯈꯪꯗꯣꯛꯄ ꯉꯝꯂꯦ, ꯑꯋꯥꯠ ꯑꯄꯥꯁꯤꯡ ꯍꯥꯞꯆꯤꯟꯗꯨꯅ ꯑꯊꯨꯕ ꯃꯇꯝꯗ ꯔꯦꯁꯅꯦꯂꯥꯏꯖꯦꯁꯟꯒꯤ ꯊꯕꯛꯁꯨ ꯄꯥꯏꯈꯠꯂꯒꯅꯤ꯫ ꯑꯣꯖꯥꯁꯤꯡꯒꯤ ꯄꯣꯁꯇꯤꯡ ꯍꯣꯡꯗꯣꯛ ꯍꯣꯡꯖꯤꯟ ꯇꯧꯕꯗ ꯃꯤꯆꯪ ꯁꯪꯒ ꯌꯦꯡꯂꯣꯏ, ꯃꯁꯤꯗ ꯀꯅꯥꯒꯨꯝꯕ ꯑꯃꯠꯇꯅ ꯄ꯭ꯔꯦꯁꯔ ꯄꯤꯕꯤꯒꯅꯨ꯫ ꯁ꯭ꯀꯨꯜ ꯀꯣꯂꯦꯖ ꯂꯩꯔꯤꯕꯁꯤ ꯂꯩꯕꯥꯛ ꯑꯁꯤꯕꯨ ꯉꯥꯛꯍꯧꯒꯗꯧꯔꯤꯕ ꯇꯨꯡꯒꯤ ꯃꯤꯔꯣꯜ ꯁꯦꯝꯅꯅꯕꯒꯤꯗꯃꯛꯅꯤ꯫ ꯑꯣꯖꯥꯁꯤꯡꯅ ꯀꯠꯊꯣꯛꯄꯒ ꯂꯣꯏꯅꯅ ꯃꯁꯥꯒꯤ ꯃꯊꯧ ꯇꯧꯅꯅꯕ ꯑꯄꯤꯜ ꯇꯧꯈꯤ꯫ ꯋꯥꯟꯁ ꯑꯦꯁ꯭ꯌꯣꯔ ꯑꯣꯏꯈ꯭ꯔꯒꯗꯤ, ꯑꯩ ꯁꯦꯀ꯭ꯌꯣꯔ ꯑꯣꯏꯈ꯭ꯔꯒꯗꯤ ꯆꯦꯛꯁꯤꯟꯗꯦꯕ꯫ ꯑꯩ ꯁꯣꯛꯀꯅꯤ ꯄꯟꯒꯅꯤ ꯌꯥꯝ ꯆꯦꯛꯁꯤꯜꯂꯦ, ꯁꯨꯛꯁꯣꯏ ꯁꯣꯛꯑꯔꯣꯏ ꯈꯜꯂꯒꯗꯤ ꯆꯦꯛꯁꯤꯟꯗꯦꯕ꯫ ꯂꯥꯏꯛꯋꯥꯏꯁ ꯁꯔꯀꯥꯔꯒꯤ ꯇꯣꯂꯣꯞ ꯍꯦꯛ ꯐꯪꯈꯤꯕꯒ, ꯍꯥꯟꯅ ꯄ꯭ꯔꯥꯏꯚꯦꯠꯀꯤꯗꯗꯤ ꯂꯨꯄꯥ 3,000-4,000ꯈꯛ ꯐꯪꯉꯦ, ꯑꯗꯨꯕꯨ ꯀꯥꯗ꯭ꯔꯒꯗꯤ ꯐꯖꯅ ꯇꯝꯕꯤꯗ꯭ꯔꯗꯤ ꯄꯩꯁꯥ ꯐꯪꯉꯣꯏꯅ ꯈꯜꯂꯦꯕ꯫ ꯕꯠ ꯁꯔꯀꯥꯔꯒꯤꯗꯤ ꯇꯝꯕꯤꯌꯣ ꯇꯝꯕꯤꯔꯣꯏ ꯇꯣꯛꯑꯣ, ꯑꯩꯗꯤ ꯇꯣꯂꯣꯞ ꯊꯕꯛ ꯊꯥꯗꯠꯄ ꯌꯥꯔꯔꯣꯏ ꯈꯟꯕꯅꯤꯅ ꯐꯪꯈꯤꯕꯅꯤꯅ꯫ ꯑꯗꯨꯅꯅꯦ ꯑꯩꯈꯣꯏꯅ ꯍꯥꯏꯅꯤꯡꯉꯤꯁꯦ, we need to be honest꯫ ꯑꯩꯈꯣꯏ ꯁꯤꯟꯁꯤꯌꯔ ꯑꯣꯏꯕ, ꯑꯣꯅꯦꯁ ꯑꯣꯏꯕ ꯑꯃ, ꯄꯨꯛꯆꯦꯜ ꯁꯦꯡꯕ ꯑꯃ ꯗꯔꯀꯥꯔ ꯂꯩꯔꯤ ꯍꯥꯏꯕ꯫ ꯑꯗꯨ ꯃꯁꯤꯗꯤ ꯑꯩꯈꯣꯏ ꯃꯌꯥꯝ ꯆꯪꯉꯒ ꯁ꯭ꯀꯨꯜ ꯁ꯭ꯀꯨꯜꯁꯤꯗꯩꯁꯤꯗ ꯑꯩꯈꯣꯏꯅ ꯃꯣꯅꯤꯇꯔ ꯇꯧꯕ ꯍꯥꯏꯇꯥꯔꯦ, ꯑꯩꯈꯣꯏꯅ ꯑꯦꯗꯣꯞ ꯇꯧꯕ ꯍꯥꯏꯇꯥꯔꯦ꯫ ꯂꯩꯀꯥꯏꯒꯤ ꯀ꯭ꯂꯕꯅ ꯈꯪꯗꯦ, ꯑꯣꯖꯥꯁꯤꯡꯅ ꯈꯪꯗꯦ, ꯔꯤꯇꯥꯌꯔ ꯇꯧꯕ ꯑꯣꯖꯥꯅ ꯈꯪꯗꯦ, ꯑꯗꯨꯒ ꯑꯣꯐꯤꯁꯥꯔꯁꯤꯡꯅ ꯈꯪꯗꯦ, ꯁ꯭ꯀꯨꯜꯁꯦ ꯇꯣꯏꯅ ꯇꯣꯏꯅ ꯆꯪꯕꯤꯕ꯫ ꯆꯪꯕꯤꯔꯒ ꯑꯣꯖꯥ ꯀꯌꯥꯝ ꯂꯩꯔꯤ, ꯁꯥꯇ꯭ꯔ ꯀꯌꯥꯝ ꯂꯩꯔꯤ, ꯀꯃꯥꯏꯅ ꯇꯧꯔꯤ ꯈꯣꯠꯂꯤ ꯇꯧꯕꯤꯔꯒ ꯀꯟꯁꯔꯟ ꯗꯤꯄꯥꯔꯠꯃꯦꯟꯗ ꯔꯤꯄꯣꯔꯠ ꯈꯔ ꯈꯔ ꯄꯤꯕꯤꯔꯛꯑꯒꯗꯤ ꯃꯗꯨ ꯐꯒꯅꯤ ꯈꯜꯂꯦ꯫ ꯑꯗꯨ ꯅꯠꯇꯕ ꯑꯩꯈꯣꯏꯁꯨ ꯁ꯭ꯇꯦꯞ ꯈꯔ ꯂꯧꯈꯠꯅꯕ ꯀꯟꯅ ꯍꯣꯠꯅꯖꯔꯤ꯫ ꯉꯁꯤ ꯌꯥꯏꯁ꯭ꯀꯨꯜ ꯀꯦꯟꯗ꯭ꯔꯒꯤ ꯃꯅꯨꯡ ꯆꯟꯅ ꯂꯩꯕ ꯃꯣꯏꯔꯥꯡꯈꯣꯝꯗ ꯂꯩꯕ ꯕꯪꯀ ꯕꯤꯍꯥꯔꯤ ꯃꯥꯟꯗꯣꯞꯇ ꯌꯥꯏꯁ꯭ꯀꯨꯜ ꯀꯦꯟꯗ꯭ꯔꯒꯤ MLAꯁꯨ ꯑꯣꯏꯔꯤꯕ ꯄꯥꯔꯂꯤꯌꯥꯃꯦꯟꯇꯔꯤ ꯁꯦꯀ꯭ꯔꯦꯇꯔꯤ ꯊꯧꯆꯣꯝ ꯁꯩꯇꯕ꯭ꯔꯇꯒꯤ ꯃꯤꯠꯌꯦꯡ ꯃꯈꯥꯗ ꯃꯍꯥꯛꯀꯤ ꯂꯣꯏꯅꯕꯤ ꯊꯧꯆꯣꯝ ꯑꯣꯡꯕꯤ ꯃꯦꯃꯤ ꯗꯦꯕꯤꯅ ꯏꯟꯗꯤꯔꯥ ꯒꯥꯟꯙꯤ ꯅꯦꯁꯅꯦꯜ ꯑꯣꯜ ꯑꯦꯖ ꯄꯦꯟꯁꯟꯒꯤ ꯑꯉꯥꯡꯕ ꯀꯥꯔꯗ ꯑꯃꯗꯤ ꯑꯁꯪꯕ ꯀꯥꯔꯗ ꯄꯥꯏꯕ ꯑꯍꯜ ꯑꯣꯏꯔꯕꯁꯤꯡꯗ ꯄꯦꯟꯁꯟ ꯌꯦꯟꯊꯣꯛꯄꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯂꯝꯗꯝ ꯑꯗꯣꯝꯒꯤ ꯑꯀꯣꯏꯕꯗ ꯂꯩꯕ ꯑꯍꯜ ꯑꯣꯏꯔꯕꯁꯤꯡꯅ ꯃꯁꯥ ꯃꯁꯥꯒꯤ ꯐꯪꯐꯝ ꯊꯣꯛꯄ ꯄꯦꯟꯁꯟꯁꯤꯡ ꯂꯧꯅꯈꯤ꯫ ꯇꯃꯦꯡꯂꯣꯡ ꯈꯣꯡꯁꯥꯡ ꯂꯝꯕꯤ ꯀꯣꯏꯂꯥꯁ ꯊꯥꯕꯒꯤ ꯊꯕꯛ ꯍꯧꯔꯒꯅꯤ ꯍꯥꯏꯅ ꯂꯝꯕꯤ ꯑꯁꯤ ꯁꯦꯝꯕꯒꯤ ꯊꯕꯛ ꯄꯥꯏꯔꯤꯕ ꯀꯟꯇ꯭ꯔꯦꯛꯇꯔ ꯀꯦ ꯃꯤꯂꯟꯅ ꯐꯣꯡꯗꯣꯛꯂꯤ꯫ ꯍꯟꯗꯛ ꯆꯤꯡ ꯅꯤꯡꯈꯥꯏꯈꯤꯕ ꯑꯃꯁꯨꯡ ꯅꯣꯡ ꯀꯟꯅ ꯆꯨꯈꯤꯕ ꯑꯗꯨꯅ ꯂꯝꯕꯤ ꯑꯁꯤ ꯁꯦꯝꯖꯤꯟꯕꯒꯤ ꯊꯕꯛꯇ ꯈꯔ ꯊꯦꯡꯊꯈ꯭ꯔꯦ꯫ ꯑꯗꯨꯕꯨ ꯑꯦꯄ꯭ꯔꯤꯜ 7ꯇꯒꯤ ꯆꯤꯡ ꯅꯤꯡꯈꯥꯏꯈꯤꯕ ꯁꯔꯨꯛꯁꯤꯡ ꯁꯦꯡꯗꯣꯛꯇꯨꯅ ꯃꯍꯧꯁꯥꯒꯨꯝ ꯂꯝꯕꯤ ꯁꯦꯝꯕꯒꯤ ꯊꯕꯛ ꯍꯧꯔꯦ꯫ ꯁꯪꯒ꯭ꯔꯨꯡꯄꯥꯡꯗꯒꯤ ꯅꯝꯀꯥꯂꯣꯡ ꯐꯥꯎꯕ ꯀꯤꯂꯣꯃꯤꯇꯔ 10 ꯁꯥꯡꯕꯒꯤ ꯗ꯭ꯔꯦꯅꯦꯖ ꯌꯥꯎꯅ ꯀꯔꯦꯛꯁꯟ ꯂꯥꯌꯔ ꯂꯣꯏꯔꯦ꯫ ꯁꯔꯨꯡꯄꯥꯡꯗꯒꯤ ꯈꯣꯡꯁꯥꯡ ꯐꯥꯎꯕ ꯀꯤꯂꯣꯃꯤꯇꯔ 6 ꯂꯣꯝꯒꯤ WBM ꯂꯣꯏꯔꯦ꯫ ꯃꯊꯪꯒꯤ ꯆꯌꯣꯜꯗꯒꯤ ꯀꯣꯏꯂꯥꯁ ꯊꯥꯕꯒꯤ ꯊꯕꯛ ꯍꯧꯔꯒꯅꯤ꯫ ꯇꯃꯦꯡꯂꯣꯡ ꯃꯤꯌꯥꯝꯒꯤ ꯂꯥꯏꯐꯂꯥꯏꯟ ꯑꯣꯏꯔꯤꯕ ꯂꯝꯕꯤ ꯑꯁꯤ ꯃꯄꯨꯡ ꯐꯥꯅ ꯁꯦꯝꯖꯤꯟꯅꯕ ꯍꯣꯠꯅꯕꯗ ꯑꯩꯈꯣꯏ ꯈꯨꯗꯤꯡꯃꯛꯅ ꯍꯣꯠꯅꯃꯤꯟꯅꯁꯤ ꯍꯥꯏꯈꯤ꯫ ꯁ꯭ꯇꯦꯠ ꯗꯤꯁꯑꯦꯕꯤꯂꯤꯇꯤ ꯄꯣꯂꯤꯁꯤ ꯁꯦꯝꯕꯤꯅꯕ Relief Centre for Welfare of Differently Abled Person ꯃꯅꯤꯄꯨꯔꯅ ꯃꯅꯤꯄꯨꯔꯒꯤ ꯒꯚꯔꯅꯔ ꯑꯃꯗꯤ ꯆꯤꯐ ꯃꯤꯅꯤꯁꯇꯔꯗ ꯇꯛꯁꯤꯟꯈ꯭ꯔꯦ꯫ ꯗꯤꯁꯑꯦꯕꯤꯂꯤꯇꯤꯒꯤ ꯁ꯭ꯇꯦꯠ ꯀꯃꯤꯁꯅꯔꯒꯤ ꯑꯣꯐꯤꯁ ꯃꯄꯥꯡꯒꯜ ꯀꯟꯈꯠꯍꯟꯗꯨꯅ ꯁ꯭ꯇꯦꯠ ꯑꯃꯁꯨꯡ ꯏꯟꯗꯤꯌꯥ ꯒꯚꯔꯟꯃꯦꯟꯠꯅ ꯄꯤꯔꯤꯕ ꯃꯇꯦꯡꯁꯤꯡ ꯌꯦꯡꯁꯤꯟꯕꯤꯌꯨ꯫ ꯗꯤꯁꯑꯦꯕꯤꯂꯤꯇꯤ ꯁꯔꯇꯤꯐꯤꯀꯦꯠꯁꯤꯡ ꯆꯌꯣꯜ ꯑꯃꯒꯤ ꯃꯅꯨꯡꯗ ꯑꯦꯁꯦꯁꯃꯦꯟꯠ ꯂꯣꯏꯁꯤꯟꯗꯨꯅ ꯄꯤꯊꯣꯛꯄꯤꯌꯨ꯫ ꯕꯦꯛꯂꯣꯒ ꯂꯩꯔꯤꯕ ꯑꯍꯥꯡꯕ ꯐꯝꯁꯤꯡ ꯌꯥꯎꯅ ꯊꯕꯛ ꯂꯧꯕꯗ ꯆꯥꯗ 4 ꯗꯤꯁꯑꯦꯕꯜꯁꯤꯡꯒꯤ ꯔꯤꯖꯔꯚꯦꯁꯟ ꯆꯠꯅꯍꯜꯂꯨ꯫ ꯗꯤꯁꯑꯦꯕꯜ ꯑꯣꯏꯔꯕ ꯃꯍꯩꯔꯣꯏꯁꯤꯡ, ꯃꯔꯨꯑꯣꯏꯅ ꯃꯤꯠ ꯎꯗ꯭ꯔꯕꯁꯤꯡꯒꯤ ꯗꯤꯖꯤꯇꯦꯜ ꯕꯨꯛ ꯁ꯭ꯀ꯭ꯔꯤꯟꯗ ꯄꯥꯅꯅꯕ ꯁꯣꯐꯠꯋꯦꯌꯔ ꯌꯥꯎꯅ ꯑꯇꯩ ꯈꯨꯠꯂꯥꯏꯁꯤꯡ ꯁ꯭ꯀꯨꯜ ꯀꯣꯂꯦꯖꯁꯤꯡꯗ ꯐꯪꯍꯟꯕꯤꯌꯨ꯫ ꯄꯦꯁꯦꯟꯖꯔ ꯒꯥꯔꯤꯁꯤꯡ ꯗꯤꯁꯑꯦꯕꯜꯁꯤꯡꯒꯤ ꯈꯨꯗꯣꯡ ꯆꯥꯅꯕ ꯁꯦꯝꯗꯣꯛ ꯁꯥꯗꯣꯛꯄꯤꯕꯒ ꯂꯣꯏꯅꯅ ꯂꯝꯕꯤꯒꯤ ꯁꯥꯏꯟ ꯇꯥꯛꯐꯝꯁꯤꯡꯗ ꯈꯣꯟꯖꯦꯜ ꯌꯥꯎꯕ ꯁꯤꯒꯅꯦꯜ ꯈꯤꯟꯕꯤꯅꯕ ꯄꯨꯛꯅꯤꯡ ꯆꯤꯡꯁꯤꯜꯂꯤ꯫ ꯍꯧꯖꯤꯛ ꯄꯥꯎꯒꯤ ꯃꯔꯛ ꯊꯠꯅ ꯇꯦꯟꯕ ꯕ꯭ꯔꯦꯛ ꯑꯃꯇꯪ ꯂꯧꯃꯤꯟꯅꯁꯤ꯫ Classic Hospitality Training Instituteꯅ offer ꯇꯧꯖꯔꯤ free 3 months course, 1 month theory and 2 months internship at Classic Group of Hotels for minorities and OBC candidates only. Courseꯁꯤꯡꯗꯤ Level 1 Certificate in Front Office Operations, Level 1 Certificate in Food and Beverage Service Operations, Level 1 Certificate in Housekeeping Operations. ꯂꯥꯛꯂꯤꯕ ꯑꯦꯄ꯭ꯔꯤꯜ 17ꯇꯒꯤ ꯀ꯭ꯂꯥꯁ ꯍꯧꯖꯒꯅꯤ꯫ ꯑꯀꯛꯅꯕ ꯁꯤꯠ ꯃꯁꯤꯡꯅꯤ, ꯈꯨꯗꯣꯡꯆꯥꯕ ꯑꯁꯤ ꯂꯧꯕꯤꯍꯧ꯫ ꯑꯀꯨꯞꯄ ꯃꯔꯣꯜꯒꯤꯗꯃꯛ Classic Hospitality Training Institute, Babina Diagnostics Building, 3rd floor, RIMS Roadꯇ contact ꯇꯧꯕꯤꯌꯨ꯫ Combined tutorials for CBSE admission open. Class 9, 10, 11 and 12, CBSE 6-month regular foundation course. Class starting from 6th April. Class 11 CBSE 3 months foundation course. Class starting from 10 April. Vacation course for Navodaya, Sainik and outsiders. Class 9, 10, 12. For details, contact Combined Tutorial Office, Sagolband, Moirang Leirak Machin, Bus Parking, Imphal. Erudio Coaching Institute. Admission open for 5 months CBSE foundation course for classes 9, 10 and 12. Date of commencement 6th April 2017. Timing 4:45 to 7:30 PM. For details, please contact office of the Erudio Coaching Institute, Keisampat Thouchom Leikai, behind Bhagyo Hotel. Contact number 8131025634. ꯃꯍꯥꯎ ꯂꯩꯕ, ꯊꯣꯠ ꯊꯣꯠ ꯂꯥꯎꯕ, ꯆꯥꯕꯗ ꯍꯥꯎꯕꯅꯤ꯫ ꯃꯍꯥꯎ ꯂꯩꯕ, ꯊꯣꯠ ꯊꯣꯠ ꯂꯥꯎꯕ, ꯆꯥꯕꯗ ꯍꯥꯎꯕꯅꯤ꯫ ꯃꯈꯥꯗꯤ? ꯂꯤꯛꯂꯥꯒꯤ bread. Healthy and delicious bread from Likla Bakery. ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯄꯣꯅꯤꯁꯤꯡꯕꯨ ꯃꯁꯥ ꯃꯎ ꯐꯅ ꯊꯝꯅꯅꯕ ꯄꯥꯟꯗꯝꯗ ꯍꯦꯜꯊ ꯀꯦꯝꯞ ꯑꯃꯒ ꯂꯣꯏꯅꯅ ꯁꯥꯏꯟꯇꯤꯐꯤꯛ ꯑꯣꯏꯕ ꯃꯑꯣꯡꯗ ꯄꯣꯅꯤꯁꯤꯡ ꯂꯣꯏꯕꯒꯤ ꯃꯇꯥꯡꯗ ꯅꯣꯡꯃꯒꯤ ꯑꯣꯏꯕ ꯇ꯭ꯔꯦꯅꯤꯡ ꯄ꯭ꯔꯣꯒ꯭ꯔꯥꯝ ꯑꯃ ꯂꯥꯡꯖꯤꯡ ꯑꯆꯧꯕ ꯃꯃꯥꯡ ꯂꯩꯀꯥꯏꯗ ꯂꯩꯕ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯒꯤ ꯀꯣꯂꯦꯖ ꯑꯣꯐ ꯑꯦꯒ꯭ꯔꯤꯀꯜꯆꯔꯒꯤ ꯑꯦꯅꯤꯃꯦꯜ ꯁꯥꯏꯟꯁ ꯗꯤꯄꯥꯔꯠꯃꯦꯟꯠ ꯑꯃꯁꯨꯡ ꯅꯣꯡꯆꯨꯞ ꯄꯅꯥ ꯁꯒꯣꯜ ꯀꯥꯡꯖꯩ ꯂꯨꯞꯅ ꯁꯤꯟꯗꯨꯅ ꯄꯥꯡꯊꯣꯛꯈꯤꯕ ꯊꯧꯔꯝ ꯑꯗꯨꯗ ꯑꯦꯅꯤꯃꯦꯜ ꯁꯥꯏꯟꯁꯀꯤ ꯍꯦꯗ ꯗꯣꯛꯇꯔ Kh ꯔꯅꯙꯤꯔ, assistant professor doctor M ꯅꯣꯔꯖꯤꯠ, western star club ꯂꯥꯡꯖꯤꯡꯒꯤ adviser A ꯁ꯭ꯌꯥꯝꯀꯤꯁꯣꯔꯁꯨ ꯁꯔꯨꯛ ꯌꯥꯈꯤ꯫ ꯗꯣꯛꯇꯔ Kh ꯔꯅꯙꯤꯔꯅ ꯃꯅꯤꯄꯨꯔꯒꯤ ꯄꯣꯅꯤ ꯂꯣꯏꯕꯁꯤꯡꯒꯤ ꯃꯅꯨꯡꯗ ꯂꯥꯡꯖꯤꯡ ꯃꯥꯏꯀꯩ ꯑꯁꯤꯁꯨ ꯑꯃꯅꯤ, ꯑꯗꯨꯕꯨ ꯃꯐꯝ ꯑꯁꯤ ꯑꯀꯨꯠꯄ ꯃꯐꯝ ꯑꯣꯏꯕꯅ ꯄꯣꯅꯤꯁꯤꯡ ꯇꯤꯜꯒꯤ ꯂꯥꯏꯅꯥ ꯀꯌꯥꯃꯔꯨꯝ ꯅꯥꯏ꯫ ꯃꯁꯤꯗꯒꯤ ꯉꯥꯛꯊꯣꯛꯅꯕ ꯇꯤꯜ ꯍꯤꯗꯥꯛꯁꯤꯡ ꯄꯤꯕꯒ ꯂꯣꯏꯅꯅ ꯑꯇꯩ ꯃꯤꯅꯔꯦꯜꯁꯤꯡ ꯄꯤꯕꯅꯤ꯫ ꯄꯣꯅꯤ ꯃꯇꯧ ꯀꯔꯝꯅ ꯁꯥꯏꯟꯇꯤꯐꯤꯛ ꯑꯣꯏꯕ ꯃꯑꯣꯡꯗ ꯂꯣꯏꯗꯨꯅ ꯃꯨꯠꯀꯅꯤ ꯍꯥꯏꯅ ꯃꯤꯄꯥꯏꯅꯔꯕ ꯁꯥ ꯃꯈꯜ ꯑꯁꯤ ꯀꯟꯅꯅꯕ ꯄꯥꯟꯗꯝꯗ ꯇ꯭ꯔꯦꯅꯤꯡ ꯑꯁꯤ ꯁꯤꯟꯕꯅꯤ ꯍꯥꯏꯈꯤ꯫ ꯇꯧꯗꯅ ꯃꯦꯅꯦꯖ ꯇꯧꯒꯗꯒꯦ ꯍꯥꯏꯕꯒꯤ ꯑꯥꯏꯗꯤꯌꯥꯁꯤ, ꯑꯦꯋꯦꯔꯅꯦꯁꯁꯤ ꯑꯩꯈꯣꯏ ꯁꯒꯣꯜ ꯂꯣꯏꯔꯤꯕꯁꯤꯡꯗ ꯄꯤꯕ꯫ ꯁꯥ ꯁꯟꯁꯤꯡꯁꯤ, ꯃꯔꯨꯑꯣꯏꯅ ꯁꯒꯣꯜꯁꯤꯡꯁꯤ ꯑꯩꯈꯣꯏ ꯃꯁꯤꯡꯁꯦ ꯍꯟꯊꯔꯛꯑꯕꯅꯤꯅ, ꯏꯟꯗꯦꯟꯖꯔ ꯑꯣꯏꯔꯛꯑꯕꯅꯤꯅ, ꯃꯈꯣꯏꯒꯤ ꯍꯦꯜꯊ ꯀꯦꯌꯔꯁꯤ ꯐꯖꯅ ꯂꯩꯕ, ꯂꯣꯏꯅ ꯂꯣꯏꯅꯅ ꯂꯣꯏꯔꯤꯕꯁꯤꯡꯅ ꯕꯩꯒ꯭ꯌꯥꯅꯤꯛ ꯑꯣꯏꯕ ꯃꯑꯣꯡꯗ ꯀꯃꯥꯏꯅ ꯑꯩꯈꯣꯏꯒꯤ ꯁꯒꯣꯜꯁꯤꯡꯁꯤ ꯌꯣꯛꯀꯗꯒꯦ ꯍꯥꯏꯕꯒꯤ ꯋꯥꯐꯝꯁꯤ ꯊꯝꯃꯒꯗꯤ, ꯈꯔꯗ ꯑꯣꯏꯔꯒꯁꯨ ꯍꯧꯖꯤꯛꯀꯤ ꯏꯟꯗꯦꯟꯖꯔ ꯑꯣꯏꯔꯤꯕꯁꯦ ꯐꯒꯠꯂꯛꯀꯗ꯭ꯔꯥ ꯍꯥꯏꯕꯒꯤ ꯋꯥꯈꯜꯂꯣꯟꯗ ꯉꯁꯤꯒꯤ ꯑꯁꯤꯒꯨꯝꯕ ꯄꯣꯅꯤ ꯍꯦꯜꯊ ꯀꯦꯝꯞ ꯀꯝ ꯑꯩꯈꯣꯏ ꯇ꯭ꯔꯦꯅꯤꯡ ꯄ꯭ꯔꯣꯒ꯭ꯔꯥꯝꯁꯦ ꯑꯩꯈꯣꯏ ꯄꯥꯡꯊꯣꯛꯆꯕꯅꯤ꯫ ꯆꯤꯡ ꯑꯃꯗꯤ ꯇꯝꯗ ꯂꯩꯔꯤꯕ ꯐꯨꯔꯨꯞꯁꯤꯡꯒꯤ ꯃꯔꯛꯇ ꯑꯐꯕ ꯃꯔꯤ ꯊꯝꯅꯕ ꯑꯃꯗꯤ ꯄꯥꯎ ꯐꯥꯎꯗꯣꯛꯅꯕꯗ ꯊꯦꯡꯅꯔꯤꯕ ꯈꯨꯗꯣꯡꯆꯥꯗꯕꯁꯤꯡ ꯅꯤꯡꯊꯤꯅ ꯐꯍꯟꯅꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯃꯤꯍꯨꯠꯁꯤꯡ ꯌꯥꯎꯕ ꯃꯤꯐꯝ ꯑꯃ ꯉꯔꯥꯡ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗ ꯄꯥꯡꯊꯣꯛꯈ꯭ꯔꯦ꯫ ꯍꯣꯇꯦꯜ LNC Kangpokpi district ꯍꯦꯗꯀ꯭ꯋꯥꯔꯇꯔꯗ ꯄꯥꯡꯊꯣꯛꯈꯤꯕ ꯃꯤꯐꯝ ꯑꯗꯨꯗ UCMꯒꯤ ꯄ꯭ꯔꯁꯤꯗꯦꯟꯠ ꯑꯦꯂꯥꯡꯕꯝ ꯖꯣꯟꯁꯟ, ꯑꯃꯨꯀꯣꯒꯤ ꯄ꯭ꯔꯁꯤꯗꯦꯟꯠ ꯗꯦꯕꯥꯟ, CCSKꯒꯤ ꯖꯦꯅꯔꯦꯜ ꯁꯦꯀ꯭ꯔꯦꯇꯔꯤ ꯖꯤꯇꯦꯟꯗ꯭ꯔ ꯅꯤꯉꯣꯝꯕ, ꯀꯥꯡꯄꯣꯛꯄꯤ ꯇꯥꯎꯟꯒꯤ ꯆꯔꯆ ꯐꯦꯂꯣꯁꯤꯞꯀꯤ ꯆꯦꯌꯔꯃꯦꯟ J Lunkim ꯑꯃꯗꯤ JAC ꯁꯗꯔ ꯍꯤꯜꯁꯀꯤ ꯀꯟꯚꯦꯅꯔ ꯅꯦꯟꯊꯥꯡꯅꯆꯤꯡꯕ ꯃꯤꯑꯣꯏ ꯀꯌꯥꯅ ꯁꯔꯨꯛ ꯌꯥꯈꯤ꯫ UCMꯒꯤ ꯄ꯭ꯔꯁꯤꯗꯦꯟꯠ ꯑꯦꯂꯥꯡꯕꯝ ꯖꯣꯟꯁꯟꯅ ꯐꯣꯡꯗꯣꯛꯈꯤꯕꯗ, ꯆꯤꯡ ꯑꯃꯁꯨꯡ ꯇꯝꯗ ꯂꯩꯃꯤꯟꯅꯔꯤꯕ ꯐꯨꯔꯨꯞꯁꯤꯡꯒꯤ ꯃꯔꯛꯇ ꯑꯃꯒ ꯑꯃꯒ ꯂꯥꯟꯅ ꯂꯧꯅꯕꯒꯤ ꯐꯤꯕꯝ ꯂꯩꯇꯅꯕ ꯅꯤꯡꯊꯤꯅ ꯄꯥꯎ ꯐꯥꯎꯅꯕ ꯆꯪꯏ ꯍꯥꯏꯈꯤ꯫ ꯑꯃꯨꯀꯣꯒꯤ ꯄ꯭ꯔꯁꯤꯗꯦꯟꯠ ꯗꯦꯕꯥꯟꯅ ꯐꯣꯡꯗꯣꯛꯈꯤꯕꯗ, ꯂꯝꯗꯝ ꯑꯁꯤꯗ ꯂꯩꯔꯤꯕ ꯐꯨꯔꯨꯞꯁꯤꯡꯒꯤ ꯃꯔꯛꯇ ꯑꯃꯒ ꯑꯃꯒ ꯋꯥꯈꯜꯂꯣꯟ ꯐꯥꯎꯗꯣꯛꯅꯕ ꯇꯉꯥꯏ ꯐꯗꯦ꯫ JAC ꯁꯗꯔ ꯍꯤꯜꯁꯀꯤ ꯀꯟꯚꯦꯅꯔ ꯅꯦꯊꯥꯡꯅ ꯐꯣꯡꯗꯣꯛꯈꯤꯕꯗ, ꯆꯤꯡ ꯇꯝꯒꯤ ꯃꯔꯛꯇ ꯄꯥꯎ ꯐꯥꯎꯅꯗꯕ ꯑꯃꯗꯤ ꯊꯥꯖꯅꯗꯕ ꯀꯌꯥ ꯂꯩꯔꯤꯕꯁꯤ ꯄꯥꯎ ꯐꯥꯎꯗꯣꯛꯅꯕ ꯍꯣꯠꯅꯕꯗ CSOꯁꯤꯡꯒꯤ ꯆꯥꯎꯔꯕ ꯊꯧꯗꯥꯡ ꯂꯩ ꯍꯥꯏꯈꯤ꯫ CCSKꯒꯤ ꯖꯦꯅꯔꯦꯜ ꯁꯦꯀ꯭ꯔꯦꯇꯔꯤ ꯖꯤꯇꯦꯟꯗ꯭ꯔ ꯅꯤꯉꯣꯝꯕꯅꯁꯨ ꯀꯥꯡꯂꯨꯞꯀꯤ ꯈꯦꯟꯅꯕ ꯊꯝꯗꯅ ꯑꯃꯠꯇ ꯑꯣꯏꯅ ꯄꯨꯟꯗꯨꯅ ꯁ꯭ꯇꯦꯠ ꯑꯁꯤꯒꯤ ꯏꯟꯇꯔꯦꯁꯇ ꯊꯕꯛ ꯇꯧꯃꯤꯟꯅꯁꯤ ꯐꯣꯡꯗꯣꯛꯈꯤ꯫ ꯃꯍꯥꯔꯥꯖ ꯅꯔꯁꯤꯡꯒꯤ 167ꯁꯨꯕ ꯂꯩꯈꯤꯗꯕꯒꯤ ꯀꯨꯝꯑꯣꯟ ꯊꯧꯔꯝ ꯃꯅꯤꯄꯨꯔ ꯁ꯭ꯇꯦꯠ ꯑꯥꯔꯀꯤꯑꯣꯂꯣꯖꯤꯅ ꯁꯤꯟꯗꯨꯅ ꯏꯝꯐꯥꯜꯒꯤ ꯀꯪꯂꯥꯗ ꯄꯥꯡꯊꯣꯛꯈ꯭ꯔꯦ꯫ ꯊꯧꯔꯝ ꯑꯗꯨꯗ ꯃꯣꯏꯔꯥꯡ ꯀꯦꯟꯗ꯭ꯔꯒꯤ MLA P Saratchandra, art and ꯀꯜꯆꯔꯒꯤ commissioner H Dilip, art and ꯀꯜꯆꯔꯒꯤ ꯗꯥꯏꯔꯦꯛꯇꯔ ꯀꯦ ꯁꯨꯁꯤꯂꯥꯁꯨ ꯁꯔꯨꯛ ꯌꯥꯗꯨꯅ ꯃꯪꯂꯦꯟꯗ ꯍꯩꯂꯩ ꯀꯠꯈꯤ꯫ ꯇꯨꯡꯗ ꯃꯅꯤꯄꯨꯔ ꯔꯥꯏꯐꯜꯁꯀꯤ ꯀꯟꯇꯤꯟꯖꯦꯟꯠ ꯑꯃꯅ ꯒꯟ ꯁꯦꯂ꯭ꯌꯨꯠ ꯄꯤꯗꯨꯅ ꯏꯀꯥꯏ ꯈꯨꯝꯅꯈꯤ꯫ ꯅꯨꯡꯖ꯭ꯔꯦꯡ ꯄꯨꯈ꯭ꯔꯤꯗ ꯃꯤꯌꯥꯝꯅ ꯇꯔꯄꯟ ꯀꯠꯈꯤ꯫ ꯆꯤꯐ ꯒꯦꯁ ꯑꯣꯏꯈꯤꯕ ꯄꯤ ꯁꯔꯠꯆꯟꯗ꯭ꯔꯅ ꯃꯍꯥꯔꯥꯖ ꯅꯔꯁꯤꯡꯅ ꯂꯝꯗꯝ ꯑꯁꯤꯒꯤꯗꯃꯛ ꯀꯠꯊꯣꯛꯂꯝꯕꯁꯤꯡ ꯉꯁꯤꯒꯤ ꯃꯤꯔꯣꯜꯅ ꯀꯥꯎꯐꯝ ꯊꯣꯛꯇꯦ꯫ ꯐꯨꯔꯨꯞꯁꯤꯡꯅ ꯀꯠꯊꯣꯛꯄꯒ ꯂꯣꯏꯅꯅ ꯊꯕꯛ ꯇꯧꯃꯤꯟꯅꯔꯕꯗꯤ ꯆꯤꯡ ꯇꯝ ꯅꯨꯡꯁꯤ ꯆꯥꯟꯅꯅ ꯂꯩꯃꯤꯟꯅꯕ ꯉꯝꯒꯅꯤ ꯍꯥꯏꯈꯤ꯫ ꯃꯍꯥꯛꯀꯨꯝꯕ ꯅꯤꯄꯥ ꯑꯃꯅ ꯃꯅꯤꯄꯨꯔꯒꯤ ꯑꯄꯨꯟꯕ ꯁꯛꯇꯝ ꯀꯟꯅꯅꯕ ꯍꯣꯠꯅꯕꯗ ꯑꯃꯁꯨꯡ ꯃꯅꯤꯄꯨꯔꯒꯤ ꯉꯝꯈꯩꯁꯤ ꯃꯥꯡꯍꯟꯗꯅꯕ ꯍꯣꯠꯅꯕ ꯃꯇꯝꯗ ꯀꯠꯊꯣꯛꯈꯤꯕ ꯃꯥꯒꯤ ꯄꯨꯟꯁꯤ, ꯃꯥꯒꯤ ꯄꯨꯟꯁꯤꯗꯤ ꯑꯇꯩ ꯅꯠꯇꯦ, ꯑꯀꯜ ꯑꯊꯧ ꯑꯣꯏꯕꯇ ꯅꯠꯇꯅ ꯃꯁꯥꯒꯤ ꯑꯃꯠꯇ ꯈꯟꯗꯕ, ꯃꯔꯩꯕꯥꯛꯀꯤ ꯉꯥꯛꯇ ꯈꯟꯕ, ꯂꯝꯗꯝ ꯑꯁꯤꯒꯤ ꯅꯨꯡꯁꯤ ꯆꯥꯟꯅꯕꯁꯨ ꯄꯨꯔꯛꯅꯕ ꯍꯣꯠꯅꯕ ꯑꯗꯨꯒꯨꯝꯕ ꯅꯤꯄꯥ ꯑꯃꯈꯛꯅꯤ꯫ ꯅꯤꯡꯊꯧ ꯑꯣꯏꯕ ꯍꯥꯏꯕꯁꯤ ꯃꯇꯝ ꯑꯗꯨꯗ ꯏꯁꯣꯔꯅ ꯄꯤꯕ ꯃꯉꯣꯟꯗ ꯈ꯭ꯋꯥꯏꯗꯒꯤ ꯆꯥꯎꯕ ꯈꯨꯗꯣꯜ ꯑꯃꯒꯤ ꯇꯥꯟꯖꯥ ꯑꯃ ꯂꯥꯛꯄ ꯇꯥꯔꯒꯁꯨ, ꯃꯥꯅ "ꯑꯩꯗꯤ ꯅꯤꯡꯊꯧ ꯑꯣꯏꯔꯣꯏ" ꯍꯥꯏꯗꯅ ꯌꯥꯝꯅ ꯅꯧꯔꯤꯕ ꯔꯤꯖꯦꯟꯠ ꯑꯃ ꯑꯣꯏꯅ ꯂꯩꯔꯀꯥꯟꯗ, ꯑꯉꯥꯡ ꯑꯣꯏꯔꯤꯕ ꯅꯤꯡꯊꯧ ꯑꯣꯏꯔꯛꯀꯗꯕ ꯆꯟꯗ꯭ꯔꯀꯤꯔꯇꯤ ꯃꯍꯥꯔꯥꯖ ꯑꯗꯨꯅ ꯃꯥꯅ ꯆꯍꯤ 4ꯗ ꯉꯥꯏꯔꯛꯄꯒꯤ ꯇꯥꯟꯖꯥꯗꯨꯗ ꯃꯥꯅ ꯉꯥꯛ ꯁꯦꯟꯗꯅ ꯇꯧꯔꯦꯔꯀꯥꯟꯗ ꯃꯁꯥꯒꯤ ꯑꯣꯏꯖꯕ ꯊꯥꯗꯣꯛꯑꯒ ꯅꯤꯡꯊꯧ ꯑꯣꯏꯈꯤꯗꯕ ꯑꯗꯨꯝꯕ ꯀꯠꯊꯣꯛꯄ ꯍꯥꯏꯕꯁꯤꯅ ꯃꯥꯒꯤ ꯄꯨꯟꯁꯤꯒꯤ ꯐꯤꯗꯝ ꯑꯣꯏꯈꯤꯕ ꯑꯗꯨꯝꯕ ꯅꯤꯡꯊꯧꯔꯦꯜ ꯑꯗꯣ ꯃꯥꯒꯤ ꯅꯤꯡꯁꯤꯡ ꯅꯨꯃꯤꯠꯇꯅꯤ ꯉꯁꯤ ꯑꯩꯈꯣꯏꯅ ꯄꯨꯜꯂꯤꯕꯁꯦ꯫ ꯑꯩꯈꯣꯏ ꯄꯨꯝꯅꯃꯛꯅ ꯃꯉꯣꯟꯗꯒꯤ ꯑꯁꯨꯝꯕ ꯋꯥꯈꯜꯂꯣꯟ ꯑꯁꯦ ꯇꯝꯃꯦꯔꯀꯥꯟꯗ ꯃꯅꯤꯄꯨꯔꯒꯤ ꯑꯄꯨꯟꯕ ꯁꯛꯇꯝ ꯑꯃ ꯁꯥꯒꯠꯄ, ꯅꯨꯡꯁꯤ ꯆꯥꯟꯅꯅ ꯂꯩꯕ, ꯑꯩꯈꯣꯏꯒꯤ ꯅꯨꯡꯁꯤ ꯆꯥꯟꯅꯅ ꯂꯩꯕꯗ ꯅꯠꯇꯅ ꯂꯩꯕꯥꯛ ꯑꯁꯦ ꯆꯥꯎꯈꯠꯍꯟꯅꯕꯒꯤ, ꯃꯤꯅ ꯕꯦꯕꯥꯔ ꯇꯧꯍꯟꯅꯕꯒꯤ ꯑꯗꯨꯝꯕ ꯂꯩꯕꯥꯛ ꯑꯃ, ꯃꯅꯤꯄꯨꯔꯤ ꯁꯃꯥꯖ ꯑꯃ, ꯂꯩꯕꯥꯛ ꯑꯃ ꯑꯣꯏꯍꯟꯕ ꯍꯥꯏꯕꯁꯦ ꯑꯩꯈꯣꯏ ꯄꯨꯝꯅꯃꯛꯀꯤ ꯃꯊꯧꯅꯤ꯫ BJP ꯎꯔꯤꯄꯣꯛ ꯃꯟꯗꯜꯒꯤ ꯑꯣꯐꯤꯁ ꯅꯧꯅ ꯎꯔꯤꯄꯣꯛ ꯄꯣꯂꯦꯝ ꯂꯩꯀꯥꯏꯗ ꯍꯣꯡꯖꯤꯟꯈꯤꯕꯒ ꯂꯣꯏꯅꯅ ꯄꯥꯔꯇꯤ ꯑꯁꯤꯒꯤ 37ꯁꯨꯕ ꯐꯥꯎꯟꯗꯦꯁꯟ ꯗꯦ ꯄꯥꯡꯊꯣꯛꯈ꯭ꯔꯦ꯫ ꯊꯧꯔꯝ ꯑꯗꯨꯗ ꯃꯟꯗꯜꯒꯤ ꯄ꯭ꯔꯁꯤꯗꯦꯟꯠ ꯑꯦꯜ ꯔꯣꯃꯦꯟ ꯀꯨꯃꯥꯔ, MLA ꯑꯣꯏꯔꯝꯕ ꯑꯦꯜ ꯅꯣꯗꯤꯌꯥꯆꯥꯟ, ꯋꯤꯚꯔ ꯁꯦꯜꯒꯤ ꯀꯟꯚꯦꯅꯔ ꯑꯦꯜ ꯁꯣꯔꯣꯖꯤꯅꯤ ꯑꯃꯗꯤ ꯄ꯭ꯔꯣꯐꯦꯁꯔ ꯑꯦꯟ ꯖꯣꯏꯀꯨꯃꯥꯔꯁꯨ ꯁꯔꯨꯛ ꯌꯥꯈꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯃꯨꯛ ꯂꯧꯃꯤꯟꯅꯁꯤ꯫ ꯑꯣꯖꯥ ꯄꯦꯟ ꯔꯤꯂꯤꯐ ꯑꯣꯏꯟꯃꯦꯟ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ Beneath 100 meters from the earth's surface, naturally filtered through sand and stones, pure, clean, and healthy water. Unified Academy admission open. Class 11 and 12 foundation course, subjects Physics, Chemistry, Biology and Mathematics. Last date of form issue and admission on 15th April 2017. Class commencing from 17th April 2017. For details, please contact Office of the Unified Academy, a premier coaching institute for medical and engineering entrance exams, Kwakeithel Bazar, Airport Road. ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯈꯣꯡꯖꯣꯝꯒꯤ ꯈꯦꯕ ꯆꯤꯡꯗ ꯄꯥꯏꯈꯠꯂꯤꯕ ꯃꯦꯒꯥ ꯇꯨꯔꯤꯁ ꯁꯦꯟꯇꯔꯅ ꯈꯨꯟꯖꯥꯁꯤꯡꯒꯤ ꯍꯥꯟꯅꯗꯒꯤ ꯁꯤꯖꯤꯟꯅꯖꯔꯛꯄ ꯄꯨꯈ꯭ꯔꯤ ꯑꯃꯁꯨꯡ ꯁꯥꯟꯅꯕꯨꯡ ꯀꯣꯟꯁꯤꯟꯈꯤꯕꯒꯤ ꯃꯥꯌꯣꯛꯇ ꯈꯨꯟꯖꯥꯁꯤꯡꯅ ꯈꯣꯡꯖꯪ ꯆꯪꯁꯤꯟꯈ꯭ꯔꯦ꯫ ꯃꯔꯤ ꯂꯩꯅꯕꯁꯤꯡꯅ ꯍꯤꯔꯝ ꯑꯁꯤꯗ ꯃꯤꯠꯌꯦꯡ ꯆꯪꯕꯤꯗꯨꯅ ꯈꯨꯜꯒꯤ ꯍꯥꯟꯅꯗꯒꯤ ꯁꯤꯖꯤꯟꯅꯔꯤꯕ ꯄꯨꯈ꯭ꯔꯤ ꯑꯃꯗꯤ ꯂꯝꯄꯥꯛ ꯑꯗꯨꯃꯛ ꯁꯤꯖꯤꯟꯅꯕ ꯌꯥꯍꯟꯕꯤꯌꯨ ꯍꯥꯏꯔꯤ꯫ ꯂꯩꯔꯤꯕ ꯃꯦꯒꯥ ꯇꯨꯔꯤꯖꯝ ꯑꯁꯤ ꯂꯥꯛꯄꯗ ꯈꯦꯕ ꯆꯤꯡ ꯈꯨꯂꯛꯀꯤ ꯄ꯭ꯔꯖꯥꯁꯤꯡꯅ ꯌꯥꯝꯅ ꯍꯔꯥꯎꯏ꯫ ꯑꯗꯨꯕꯨ ꯍꯧꯖꯤꯛ ꯍꯧꯖꯤꯛ ꯂꯩꯔꯤꯕ ꯃꯦꯒꯥ ꯇꯨꯔꯤꯖꯝ ꯑꯁꯤꯗ ꯑꯩꯈꯣꯏꯒꯤ ꯈꯦꯕ ꯆꯤꯡ ꯈꯨꯜꯁꯤ ꯃꯌꯥꯏ ꯇꯪꯈꯥꯏ ꯈꯥꯏꯗꯣꯛꯑꯒ ꯊꯝꯕꯤꯔꯝꯃꯦ꯫ ꯊꯝꯕꯤꯔꯝꯃꯤꯕ ꯇꯪꯈꯥꯏ ꯑꯁꯤ ꯕꯣꯠ ꯁꯥꯏꯠ ꯑꯅꯤꯁꯤꯗ ꯒꯦꯠ ꯑꯃꯃꯝ ꯄꯥꯟꯕꯤꯔꯒ ꯑꯩꯈꯣꯏꯒꯤ ꯃꯦꯒꯥ ꯇꯨꯔꯤꯖꯝ ꯑꯁꯤꯗ ꯑꯩꯈꯣꯏꯒꯤ ꯅꯨꯡꯉꯥꯏꯕ ꯍꯥꯏꯕꯗꯤ ꯑꯩꯈꯣꯏꯒꯤ ꯁꯔꯨꯛꯁꯨ ꯈꯔ ꯊꯨꯡꯍꯟꯅꯤꯡꯉꯤ꯫ ꯑꯗꯨꯒ ꯍꯧꯖꯤꯛ ꯍꯧꯖꯤꯛ ꯂꯩꯔꯤꯕ ꯄꯨꯈ꯭ꯔꯤ ꯑꯁꯤ ꯑꯩꯈꯣꯏꯅ ꯈꯤꯇꯪ ꯃꯇꯝ ꯈꯔ ꯁꯤꯖꯤꯟꯅꯕ ꯌꯥꯕꯒꯤ ꯑꯌꯥꯕꯁꯨ ꯂꯧꯅꯤꯡꯉꯤ꯫ ꯑꯩꯈꯣꯏ ꯍꯧꯖꯤꯛ ꯑꯩꯈꯣꯏ ꯈꯨꯡꯒꯪ ꯑꯁꯤꯗ ꯄꯨꯈ꯭ꯔꯤ ꯑꯃꯐꯥꯎ ꯂꯩꯇ꯭ꯔꯦ꯫ ꯂꯩ ꯂꯝꯄꯥꯛ ꯂꯩꯇ꯭ꯔꯦ, ꯃꯦꯒꯥ ꯇꯨꯔꯤꯖꯝꯅ ꯑꯣꯀꯨꯄꯥꯏ ꯂꯣꯏꯅ ꯇꯧꯈ꯭ꯔꯦ꯫ ꯍꯧꯖꯤꯛ ꯑꯩꯈꯣꯏ ꯌꯥꯝꯅ ꯑꯋꯥꯕ ꯐꯤꯕꯝꯗ ꯂꯩꯔꯦ꯫ ꯑꯩꯈꯣꯏ ꯆꯥꯎꯈꯠꯂꯛꯀꯅꯤ, ꯅꯨꯡꯉꯥꯏꯔꯛꯀꯅꯤ ꯍꯥꯏꯕꯒꯤ ꯐꯤꯕꯝꯗ ꯑꯩꯈꯣꯏꯅ ꯂꯩꯔꯝꯕꯅꯤ꯫ ꯑꯗꯨꯕꯨ ꯍꯧꯖꯤꯛ ꯍꯧꯖꯤꯛ ꯂꯩꯔꯛꯏꯕ ꯐꯤꯕꯝꯁꯤꯗꯤ ꯁꯔꯀꯥꯔꯅ ꯑꯩꯈꯣꯏꯒꯤ ꯇꯣꯉꯥꯟꯅ ꯌꯥꯝ ꯇꯣꯟꯅ ꯊꯝꯕꯤꯔꯝꯕ ꯈꯨꯟꯖꯥ ꯑꯗꯨ ꯑꯣꯏꯒꯗꯧꯔꯦ꯫ ꯑꯗꯨꯅ ꯃꯁꯤ ꯑꯃꯇꯪ ꯁꯔꯀꯥꯔꯅ ꯃꯤꯠꯌꯦꯡ ꯑꯃꯇꯪ ꯆꯪꯕꯤꯔꯒ ꯑꯩꯈꯣꯏꯕꯨ ꯀꯔꯝꯕ ꯐꯤꯕꯝꯗ ꯈꯤꯇꯪ ꯐꯅꯕ ꯄ꯭ꯔꯖꯥ ꯑꯩꯈꯣꯏꯕꯨ ꯑꯝꯇꯪ ꯃꯌꯥꯝ ꯈꯤꯇꯪ ꯃꯌꯥꯝꯅ ꯅꯨꯡꯉꯥꯏꯍꯧꯅꯕ ꯍꯥꯏꯕ ꯐꯤꯕꯝꯁꯦ ꯑꯝꯇꯪ ꯃꯦꯗꯤꯌꯥꯒꯤ ꯈꯨꯠꯊꯥꯡꯗꯒꯤ ꯑꯝꯇꯪ ꯈꯪꯍꯟꯅꯤꯡꯉꯤ꯫ ꯆꯍꯤ 7 ꯈꯨꯟꯇꯥꯛꯄꯗ ꯌꯨꯝꯐꯝ ꯑꯣꯏꯕ ꯄꯨꯋꯥꯔꯤꯒꯤ ꯑꯣꯏꯕ ꯐꯤꯜꯝ ꯑꯃ ꯄꯨꯊꯣꯛꯅꯕ ꯁꯦꯝ ꯁꯥꯔꯦ ꯍꯥꯏꯅ ꯐꯤꯜꯝꯁꯤꯒꯤ ꯗꯥꯏꯔꯦꯛꯇꯔ ꯙꯅꯔꯥꯖ ꯈꯣꯝꯗ꯭ꯔꯥꯝꯅ ꯐꯣꯡꯗꯣꯛꯂꯤ꯫ ꯎꯔꯤꯄꯣꯛ ꯁꯣꯔꯕꯣꯟ ꯆꯤꯡꯉꯦꯜꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯃꯈꯥ ꯇꯥꯅ ꯐꯤꯜꯝ ꯑꯁꯤ ꯄꯨꯊꯣꯛꯅꯅꯕ ꯏꯟꯇꯔꯅꯦꯁꯅꯦꯜ ꯃꯩꯇꯩ ꯐꯣꯔꯝ, ꯃꯅꯤꯄꯨꯔ ꯊꯥꯡ ꯇꯥ ꯄꯔꯐꯣꯔꯃꯤꯡ ꯑꯥꯔꯇꯤꯁ ꯁꯦꯟꯇꯔ, ꯄꯣꯏꯔꯩꯉꯥꯟꯕꯤ ꯐꯤꯜꯝ ꯄ꯭ꯔꯗꯛꯁꯟ ꯑꯃꯗꯤ ꯑꯦꯟꯖꯦꯜ ꯗꯤꯖꯤꯇꯦꯜ ꯃꯦꯗꯤꯌꯥ ꯁꯔꯚꯤꯁꯅ ꯃꯇꯦꯡ ꯄꯥꯡꯒꯅꯤ꯫ ꯃꯑꯣꯡ ꯃꯔꯤꯜ ꯇꯥꯕ ꯐꯤꯜꯝ ꯑꯃ ꯄꯨꯊꯣꯛꯅꯕ ꯍꯣꯠꯅꯕꯗ ꯑꯈꯪ ꯑꯍꯩꯁꯤꯡꯅꯁꯨ ꯄꯥꯎꯇꯥꯛ ꯄꯤꯕꯤꯌꯨ꯫ ꯆꯍꯤ 7 ꯈꯨꯟꯇꯥꯛꯄ ꯃꯇꯝꯗ ꯏꯃꯨꯡ ꯑꯃꯗ ꯊꯣꯛꯈꯤꯕ ꯊꯧꯗꯣꯛ ꯑꯃꯗ ꯌꯨꯝꯐꯝ ꯑꯣꯏꯒꯗꯕ ꯐꯤꯜꯝ ꯑꯁꯤꯗ ꯃꯩꯇꯩ ꯑꯔꯥꯝꯕꯥꯏ ꯑꯃꯗꯤ ꯃꯇꯝꯗꯨꯒꯤ ꯆꯠꯅꯕꯤꯁꯤꯡ ꯑꯗꯨ ꯎꯠꯅꯅꯕ ꯍꯣꯠꯅꯒꯅꯤ ꯍꯥꯏꯔꯤ꯫ ꯃꯔꯨꯑꯣꯏꯅ ꯐꯤꯂꯝꯁꯤꯗ ꯎꯠꯀꯗꯕꯁꯦ ꯉꯁꯥꯏꯒꯤ ꯑꯩꯈꯣꯏꯒꯤ ꯊꯥꯡ ꯇꯥ, ꯑꯗꯒꯤ ꯑꯃꯅ ꯉꯁꯥꯏꯒꯤ ꯑꯔꯥꯝꯕꯥꯏꯒꯤ ꯍꯧꯔꯛꯐꯝ, ꯃꯁꯤ ꯄꯨꯊꯣꯛꯅꯕ ꯑꯩꯈꯣꯏ ꯁꯦꯝ ꯁꯥꯖꯕ ꯍꯥꯏꯇꯥꯔꯦ꯫ ꯆꯍꯤ 7 ꯈꯨꯟꯇꯥꯛ ꯐꯤꯂꯝ ꯑꯁꯦ ꯅꯝꯅꯅꯕ ꯑꯩꯈꯣꯏ ꯁꯦꯝ ꯁꯥꯖꯔꯦ꯫ ꯑꯗꯨꯒ ꯑꯩꯈꯣꯏ ꯃꯅꯤꯄꯨꯔꯁꯤꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯀꯔꯤꯒꯨꯝꯕ ꯑꯉꯝꯕ ꯃꯇꯦꯡ ꯑꯗꯨꯝ ꯄꯥꯡꯕꯤꯔꯛꯎ꯫ ꯑꯩꯈꯣꯏ ꯃꯩꯇꯩꯒꯤ ꯍꯧꯈꯤꯕ ꯏꯄꯥ ꯏꯄꯨꯒ ꯁꯥꯒꯣꯟꯅꯔꯕ ꯍꯤꯁꯇ꯭ꯔꯤ ꯑꯃ ꯑꯣꯏꯔꯤꯕ ꯃꯁꯤ ꯑꯩꯈꯣꯏꯅ ꯅꯝꯅꯅꯕ ꯀꯟꯅ ꯍꯣꯠꯅꯖꯔꯤ꯫ ꯚꯣꯂꯨꯟꯇꯔꯤ ꯕ꯭ꯂꯗ ꯗꯣꯅꯦꯁꯟ ꯀꯦꯝꯞ ꯑꯃ ꯖꯦꯅꯤꯝꯁ ꯕ꯭ꯂꯗ ꯕꯦꯡꯛꯇ ꯄꯥꯡꯊꯣꯛꯈ꯭ꯔꯦ꯫ ꯀꯦꯝꯞ ꯑꯃꯗꯤ 5ꯁꯨꯕ ꯖꯝꯃꯨ ꯀꯁꯃꯤꯔ ꯔꯥꯏꯐꯜꯁ ꯑꯃꯗꯤ 14ꯁꯨꯕ ꯃꯅꯤꯄꯨꯔ ꯕꯦꯇꯥꯂꯤꯌꯟ NCC ꯀꯦꯗꯦꯠꯅ ꯕ꯭ꯂꯗ ꯕꯦꯡꯛ ꯖꯦꯅꯤꯝꯁ ꯑꯃꯁꯨꯡ ꯅꯦꯁꯅꯦꯜ ꯍꯦꯜꯊ ꯃꯤꯁꯟ ꯃꯅꯤꯄꯨꯔꯒ ꯄꯨꯟꯅ ꯁꯤꯟꯕꯅꯤ꯫ ꯀꯦꯞꯇꯦꯟ ꯕꯕꯥꯅꯟꯗꯅ ꯀꯦꯗꯦꯠꯁꯤꯡꯗ ꯀꯠꯊꯣꯛꯄꯒꯤ ꯋꯥꯈꯜꯂꯣꯟ ꯑꯃ ꯆꯦꯜꯍꯟꯕꯒ ꯂꯣꯏꯅꯅ ꯃꯁꯥꯒꯤ ꯏ ꯄꯤꯕꯒꯤ ꯍꯩꯅꯕꯤ ꯂꯩꯍꯟꯕꯅꯤ꯫ ꯃꯁꯤꯗ ꯄꯨꯟꯅ ꯀꯦꯗꯦꯠ 42ꯅ ꯏ ꯄꯤꯈꯤ ꯍꯥꯏꯔꯤ꯫ ꯑꯩꯈꯣꯏꯅ ꯃꯤꯉꯣꯟꯗ ꯄꯩꯁꯥ ꯄꯤꯕ ꯀꯩꯅꯣ ꯄꯤꯕꯗꯤ ꯑꯔꯥꯏꯕ ꯊꯕꯛꯅꯤ꯫ ꯀꯩꯒꯤꯅꯣꯗ ꯑꯇꯣꯞꯄꯗꯒꯤ ꯂꯧꯔ ꯄꯤꯕ ꯌꯥꯏ꯫ ꯏꯁꯥꯗꯒꯤ ꯍꯦꯛ ꯊꯣꯛꯄ ꯄꯣꯠ ꯑꯃ ꯏꯁꯥꯅ ꯅꯠꯇ꯭ꯔꯗꯤ ꯑꯇꯣꯞꯄꯗ ꯄꯤꯕ ꯌꯥꯗꯕ ꯄꯣꯠ, ꯕ꯭ꯂꯗ ꯄꯤꯕꯁꯦ ꯑꯩꯈꯣꯏꯅ ꯈꯟꯕꯁꯤꯅ this is extreme form of sacrificeꯅꯦ ꯈꯜꯂꯒ part of the developing the youth towards unity and disciplineꯗ ꯑꯩꯈꯣꯏꯅ NCCꯒ 5th JK ꯔꯥꯏꯐꯜꯒ ꯄꯨꯜꯂꯒ ꯁꯤꯒꯤ ꯀꯦꯝꯞꯁꯦ ꯇꯧꯖꯕꯅꯤ꯫ ꯀꯨꯝꯕꯤ ꯀꯦꯟꯗ꯭ꯔ ꯑꯃꯗꯤ ꯁꯨꯒꯅꯨ ꯀꯦꯟꯗ꯭ꯔ ꯑꯅꯤꯒꯤ ꯈ꯭ꯋꯥꯏꯗꯒꯤ ꯃꯔꯨꯑꯣꯏꯕ ꯊꯣꯡ ꯑꯃ ꯑꯣꯏꯔꯤꯕ ꯋꯥꯉꯨ ꯇꯨꯔꯦꯜ ꯃꯊꯛꯇ ꯁꯥꯔꯤꯕ ꯊꯣꯡꯒꯤ ꯐꯤꯕꯝ ꯐꯠꯁꯤꯜꯂꯛꯇꯕꯅ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯔꯦ꯫ ꯊꯣꯡ ꯑꯁꯤ ꯁꯦꯔꯧꯗꯒꯤ ꯕꯤꯁꯅꯨꯄꯨꯔꯗ ꯂꯩꯉꯣꯏ ꯑꯃꯗꯤ ꯅꯨꯡ ꯄꯨꯔꯛꯄ ꯌꯥꯎꯅ ꯃꯣꯔꯦꯗꯒꯤ ꯊꯣꯔꯛꯄ ꯒꯥꯔꯤ ꯀꯌꯥꯁꯨ ꯆꯠꯊꯣꯛ ꯆꯠꯁꯤꯟ ꯇꯧꯔꯤꯕꯅꯤ꯫ ꯊꯣꯡ ꯑꯁꯤꯒꯤ ꯃꯈꯥ ꯊꯪꯕ ꯁꯔꯨꯛ ꯎꯄꯥꯛꯅ ꯊꯥꯕ ꯑꯣꯏꯕꯅ ꯅꯣꯡꯖꯨ ꯅꯨꯡꯁꯥ ꯃꯇꯝ ꯁꯥꯡꯅ ꯅꯪꯂꯛꯄꯗꯒꯤ ꯈꯥꯝꯗꯦꯛꯇꯨꯅ ꯄꯣꯠ ꯑꯔꯨꯝꯕ ꯄꯨꯕ ꯒꯥꯔꯤ ꯀꯌꯥ ꯊꯣꯡ ꯑꯁꯤ ꯂꯥꯟꯕꯗ ꯃꯤꯄꯥꯏꯕ ꯐꯥꯎꯅꯔꯦ꯫ ꯊꯣꯡ ꯑꯁꯤ ꯁꯦꯝꯖꯤꯟꯅꯕ ꯃꯔꯤ ꯂꯩꯅꯕꯁꯤꯡꯗ ꯍꯥꯏꯖꯔꯕꯁꯨ ꯇꯥꯕꯤꯗꯕꯗꯒꯤ ꯂꯩꯀꯥꯏ ꯃꯤꯌꯥꯝꯅ ꯊꯣꯡ ꯑꯁꯤꯗ ꯂꯥꯜꯂꯤꯕ ꯒꯥꯔꯤꯁꯤꯡꯗꯒꯤ ꯁꯦꯜ ꯈꯥꯏꯗꯨꯅ ꯃꯔꯛ ꯃꯔꯛꯇ ꯁꯦꯝꯖꯤꯟꯗꯨꯅ ꯂꯥꯛꯂꯤ꯫ ꯊꯣꯡ ꯑꯁꯤ ꯌꯦꯡꯁꯤꯜꯍꯧꯗ꯭ꯔꯕꯗꯤ ꯇꯦꯛꯈꯤꯗꯨꯅ ꯈꯨꯡꯒꯪ ꯀꯌꯥꯒꯤ ꯐꯥꯎꯅꯅꯕ ꯂꯝꯕꯤ ꯂꯩꯔꯣꯏꯗꯧꯔꯤ ꯍꯥꯏꯔꯤ꯫ ꯆꯨꯔꯥꯆꯥꯟꯗꯄꯨꯔ SP ꯔꯥꯀꯦꯁꯀꯤ ꯃꯤꯠꯌꯦꯡ ꯃꯈꯥꯗ ꯆꯨꯔꯥꯆꯥꯟꯗꯄꯨꯔ ꯅ꯭ꯌꯨ ꯑꯦꯔꯤꯌꯥꯗ ꯂꯝ ꯇꯨ ꯁꯦꯡꯗꯣꯛꯈ꯭ꯔꯦ꯫ ꯇꯥꯎꯟ ꯑꯁꯤꯕꯨ ꯂꯨ ꯅꯥꯟꯅ ꯊꯝꯅꯅꯕ ꯑꯃꯗꯤ ꯃꯤꯌꯥꯝꯒ ꯑꯐꯕ ꯃꯔꯤ ꯊꯝꯅꯅꯕꯒꯤ ꯄꯥꯟꯗꯝꯗ ꯈꯣꯡꯊꯥꯡ ꯑꯁꯤ ꯂꯧꯈꯠꯈꯤꯕꯅꯤ꯫ ꯅꯤꯡꯊꯧꯖꯝ ꯅꯤꯉꯣꯜ ꯃꯩꯇ꯭ꯔꯝ ꯑꯣꯡꯕꯤ ꯔꯥꯅꯤ, ꯏꯆꯜ ꯍꯥꯏꯔꯒꯁꯨ ꯈꯪꯅꯕꯤ, ꯆꯍꯤ 30ꯔꯣꯝ ꯁꯨꯔꯕꯤ, ꯁꯦꯔꯧ ꯑꯋꯥꯡ ꯂꯩꯀꯥꯏꯗꯒꯤ ꯃꯧ ꯅꯍꯥ ꯑꯃ ꯉꯔꯥꯡ ꯑꯌꯨꯛ ꯄꯨꯡ 6ꯂꯣꯝ ꯇꯥꯕ ꯃꯇꯝꯗ ꯌꯨꯝꯗꯒꯤ ꯊꯣꯛꯈꯤꯕꯗꯒꯤ ꯍꯟꯖꯤꯜꯂꯛꯇ꯭ꯔꯦ ꯍꯥꯏꯔꯦ꯫ ꯃꯍꯥꯛ ꯐꯨꯠ 5 ꯋꯥꯡꯉꯤ, ꯀꯨꯆꯨ ꯉꯧꯏ꯫ ꯃꯍꯥꯛꯅ ꯊꯣꯛꯈꯤꯕ ꯃꯇꯝꯗ ꯋꯥꯎꯊꯥꯡꯅꯕ ꯃꯆꯨꯒꯤ ꯐꯅꯦꯛ ꯁꯦꯠꯈꯤ, ꯑꯃꯨꯕ ꯑꯃꯁꯨꯡ ꯑꯉꯧꯕꯅ ꯂꯥꯡꯕ ꯐꯨꯔꯤꯠ ꯑꯃ ꯂꯤꯠꯈꯤ꯫ ꯃꯍꯥꯛꯀꯤ ꯑꯣꯏ ꯊꯪꯕ ꯅꯥ ꯗꯤꯐꯦꯛ ꯑꯣꯏ꯫ ꯀꯅꯥꯒꯨꯝꯕꯅ ꯅꯨꯄꯤ ꯑꯁꯤꯕꯨ ꯊꯦꯡꯅꯕꯤꯔꯕꯗꯤ ꯃꯄꯨꯔꯣꯏꯕ ꯃꯩꯇ꯭ꯔꯝ ꯏꯕꯣꯕ ꯅꯠꯇ꯭ꯔꯒ ꯃꯅꯥꯛ ꯅꯛꯄ ꯄꯨꯂꯤꯁ ꯁ꯭ꯇꯦꯁꯟꯗ ꯄꯥꯎ ꯄꯤꯕꯤꯌꯨ ꯍꯥꯏꯔꯤ꯫ ꯇꯦꯂꯦꯟ ꯃꯦꯔꯤꯅꯥ ꯀꯣꯝ ꯀꯧꯕꯤ ꯆꯍꯤ 38ꯂꯣꯝ ꯁꯨꯔꯕꯤ ꯃꯧ ꯑꯃ ꯇꯥꯛꯌꯦꯜ ꯈꯣꯡꯕꯥꯟ ꯃꯅꯤꯡ ꯂꯩꯀꯥꯏꯗ ꯂꯩꯕ ꯌꯨꯝꯗꯒꯤ ꯊꯥ ꯁꯤꯒꯤ 1ꯗ ꯊꯣꯛꯈꯤꯕꯗꯒꯤ ꯃꯐꯝ ꯈꯪꯗꯅ ꯃꯥꯡꯈ꯭ꯔꯦ꯫ ꯅꯨꯄꯤ ꯑꯁꯤ ꯐꯨꯠ 4ꯒ ꯏꯟꯆꯤ 10 ꯋꯥꯡꯉꯤ, ꯃꯃꯥꯏ ꯀꯣꯏꯗꯥꯅꯩ, ꯀꯨꯂꯩ ꯀꯨꯆꯨꯅꯤ꯫ ꯃꯍꯥꯛꯅ ꯊꯣꯛꯈꯤꯕ ꯃꯇꯝꯗ ꯍꯪꯒꯥꯝ ꯃꯄꯥꯜ ꯃꯆꯨꯒꯤ ꯐꯅꯦꯛ ꯑꯃ ꯁꯦꯠꯈꯤ, ꯇꯤꯜꯍꯧ ꯃꯆꯨꯒꯤ ꯇꯤ ꯁꯥꯔꯠ ꯑꯃ ꯂꯤꯠꯈꯤ꯫ ꯃꯍꯥꯛꯄꯨ ꯀꯅꯥꯒꯨꯝꯕꯅ ꯊꯦꯡꯅꯕꯤꯔꯕꯗꯤ ꯇꯦꯂꯦꯟ ꯅꯣꯗꯤꯌꯥꯗ ꯅꯠꯇ꯭ꯔꯒꯅ ꯃꯅꯥꯛ ꯅꯛꯄ ꯄꯨꯂꯤꯁ ꯁ꯭ꯇꯦꯁꯟꯗ ꯄꯥꯎ ꯄꯤꯕꯤꯌꯨ ꯍꯥꯏꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯑꯅꯤꯁꯨꯕ ꯆꯤꯡꯒꯤ ꯗꯤꯁꯇ꯭ꯔꯤꯛꯀꯤ ꯈꯣꯡꯆꯠ ꯑꯣꯏꯅ ꯉꯁꯤ ꯎꯈ꯭ꯔꯨꯜ ꯗꯤꯁꯇ꯭ꯔꯤꯛ ꯍꯦꯗꯀ꯭ꯋꯥꯔꯇꯔꯗ ꯊꯨꯡꯈ꯭ꯔꯦ꯫ ꯍꯧꯖꯤꯛꯀꯤ ꯑꯣꯏꯅꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫